ꯀꯨꯀꯤ-ꯖꯣ ꯀꯥꯎꯟꯁꯤꯜꯅ NIS 2 ꯍꯥꯡꯗꯣꯛꯄꯒꯤ ꯑꯦꯒ꯭ꯔꯤꯃꯦꯟꯠ ꯋꯤꯊꯗ꯭ꯔꯣ ꯇꯧꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯅꯨꯃꯤꯠ ꯅꯤꯅꯤꯒꯤ ꯃꯇꯨꯡꯗ ꯀꯨꯀꯤ-ꯖꯣ ꯀꯥꯎꯟꯁꯤꯜꯅ ꯁꯦꯞꯇꯦꯝꯕꯔ 4ꯗ ꯌꯨꯅꯤꯌꯟ ꯍꯣꯝ ꯃꯤꯅꯤꯁꯇꯔ ꯅꯦꯁꯅꯦꯜ ꯍꯥꯏꯋꯦ 2 ꯍꯥꯡꯗꯣꯛꯄꯒꯤ ꯑꯦꯒ꯭ꯔꯤꯃꯦꯟꯠ ꯑꯗꯨ ꯋꯤꯊꯗ꯭ꯔꯣ ꯇꯧꯈ꯭ꯔꯦ꯫ ꯀꯨꯀꯤ-ꯖꯣ ꯀꯥꯎꯟꯁꯤꯜꯒꯤ ꯃꯥꯏꯀꯩꯗꯒꯤ ꯐꯣꯡꯗꯣꯛꯂꯤꯕꯅ, ꯍꯧꯈꯤꯕ ꯆꯍꯤ 2023ꯒꯤ ꯃꯦ 3ꯗꯒꯤ ꯍꯧꯔꯛꯈꯤꯕ ꯏꯔꯥꯡ ꯑꯁꯤꯒ ꯃꯔꯤ ꯂꯩꯅꯅ ꯃꯩꯇꯩ ꯑꯃꯁꯨꯡ ꯀꯨꯀꯤ ꯀꯝꯃ꯭ꯌꯨꯅꯤꯇꯤ ꯑꯅꯤꯒꯤ ꯃꯔꯛꯇ ꯌꯥꯁꯤꯟꯅꯕ ꯑꯃ ꯂꯩꯇ꯭ꯔꯤꯕ ꯐꯥꯎꯕ ꯁ꯭ꯇꯦꯠ ꯑꯁꯤꯒꯤ ꯈ꯭ꯋꯥꯏꯗꯒꯤ ꯃꯔꯨꯑꯣꯏꯕ ꯅꯦꯁꯅꯦꯜ ꯍꯥꯏꯋꯦ 2 ꯑꯁꯤ ꯃꯈꯥ ꯇꯥꯅ ꯑꯗꯨꯃꯛ ꯊꯤꯡꯈꯤꯒꯅꯤ꯫ ꯀꯨꯀꯤ-ꯖꯣ ꯀꯥꯎꯟꯁꯤꯜꯒꯤ ꯃꯥꯏꯀꯩꯗꯒꯤ ꯅꯦꯁꯅꯦꯜ ꯍꯥꯏꯋꯦ 2 ꯍꯥꯡꯗꯣꯛꯂꯦ ꯍꯥꯏꯅ ꯂꯥꯎꯊꯣꯛꯄ ꯂꯩꯇꯦ, ꯂꯣꯏꯅꯅ ꯂꯝꯕꯤ ꯑꯁꯤꯗ ꯐ꯭ꯔꯤ ꯃꯨꯚꯃꯦꯟꯠꯀꯤ ꯄꯔꯃꯤꯠ ꯄꯤꯕꯁꯨ ꯂꯩꯇꯦ꯫ ꯀꯨꯀꯤ-ꯖꯣ ꯀꯥꯎꯟꯁꯤꯜꯒꯤ ꯃꯥꯏꯀꯩꯗꯒꯤꯗꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯄꯤꯔꯛꯈꯤꯕ ꯗꯤꯔꯦꯛꯇꯤꯚꯀꯤ ꯃꯇꯨꯡ ꯏꯟꯅ ꯂꯝꯕꯤ ꯑꯁꯤꯗ ꯆꯠꯊꯣꯛ ꯆꯠꯁꯤꯟ ꯇꯧꯔꯤꯕꯁꯤꯡꯗ ꯑꯁꯣꯏ ꯑꯉꯥꯝ ꯊꯣꯛꯇꯅꯕ ꯁꯦꯀ꯭ꯌꯨꯔꯤꯇꯤꯅ ꯍꯣꯠꯅꯔꯤꯕ ꯑꯁꯤꯗ ꯀꯥꯡꯄꯣꯛꯄꯤꯗ ꯂꯩꯔꯤꯕꯁꯤꯡꯅ ꯃꯄꯨꯡ ꯐꯥꯕ ꯀꯣꯑꯣꯄꯔꯦꯁꯟ ꯄꯤꯅꯕ ꯍꯥꯏꯈꯤꯕ ꯈꯛꯇꯅꯤ꯫ ꯅꯦꯁꯅꯦꯜ ꯍꯥꯏꯋꯦ ꯑꯁꯤꯗ ꯂꯩꯔꯤꯕ ꯕꯐꯔ ꯖꯣꯟ ꯑꯁꯤ ꯏꯀꯥꯏ ꯈꯨꯝꯅꯒꯗꯕꯅꯤ꯫ ꯀꯔꯤꯒꯨꯝꯕ ꯃꯁꯤꯕꯨ ꯚꯥꯏꯑꯣꯂꯦꯠ ꯇꯧꯕ ꯇꯥꯔꯕꯗꯤ ꯁꯥꯊꯤꯕ ꯃꯍꯩ ꯐꯪꯒꯅꯤ, ꯂꯣꯏꯅꯅ ꯃꯈꯥ ꯇꯥꯅ ꯁꯥꯟꯇꯤ ꯑꯃꯁꯨꯡ ꯁꯦꯀ꯭ꯌꯨꯔꯤꯇꯤꯒꯤ ꯐꯤꯕꯝꯗ ꯑꯀꯥꯏꯕ ꯀꯌꯥ ꯂꯥꯛꯀꯅꯤ ꯍꯥꯏꯅ ꯐꯣꯡꯗꯣꯛꯈꯤ꯫ ꯄꯟꯕ ꯌꯥꯕꯗꯤ, ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯁꯦꯞꯇꯦꯝꯕꯔ 4ꯗꯒꯤ ꯀꯨꯀꯤ-ꯖꯣ ꯀꯥꯎꯟꯁꯤꯜꯒꯤ ꯑꯦꯒ꯭ꯔꯤꯃꯦꯟꯠ ꯁꯥꯏꯟ ꯇꯧꯅꯈꯤꯕ ꯑꯗꯨꯗ ꯀꯥꯡꯄꯣꯛꯄꯤ ꯐꯥꯎꯗꯨꯅ ꯆꯠꯅꯔꯤꯕ ꯅꯦꯁꯅꯦꯜ ꯍꯥꯏꯋꯦ 2 ꯑꯁꯤ ꯍꯥꯡꯗꯣꯛꯄ ꯑꯃꯁꯨꯡ ꯐ꯭ꯔꯤ ꯃꯨꯚꯃꯦꯟꯠ ꯂꯩꯔꯒꯅꯤ ꯍꯥꯏꯅ ꯐꯣꯡꯗꯣꯔꯛꯈꯤꯕꯅꯤ꯫ ꯏꯁꯤꯡꯒꯤ ꯏꯔꯩꯅ ꯆꯦꯟꯊꯈꯤꯕ ꯅꯖꯤꯔ ꯑꯂꯤ ꯍꯧꯖꯤꯛꯁꯨ ꯊꯤꯕ ꯈꯪꯗ꯭ꯔꯦ꯫ ꯏꯝꯐꯥꯜ ꯏꯁ ꯑꯃꯁꯨꯡ ꯊꯧꯕꯥꯜ ꯗꯤꯁꯇ꯭ꯔꯤꯛ ꯏꯆꯥꯎꯒꯤ ꯈꯨꯗꯣꯡꯊꯤꯅꯤꯡꯉꯥꯏ ꯑꯣꯏꯔꯤ꯫ ꯅꯣꯡ ꯂꯦꯞꯇꯅ ꯇꯥꯕꯅ ꯃꯔꯝ ꯑꯣꯏꯔꯒ ꯏꯝꯐꯥꯜ ꯏꯁ ꯗꯤꯁꯇ꯭ꯔꯤꯛꯀꯤ ꯈꯦꯇ꯭ꯔꯤꯒꯥꯎ ꯀꯦꯟꯗ꯭ꯔꯒꯤ ꯃꯅꯨꯡ ꯆꯟꯕ ꯈꯦꯇ꯭ꯔꯤꯒꯥꯎ ꯑꯋꯥꯡ ꯂꯩꯀꯥꯏꯗꯒꯤ ꯄ꯭ꯔꯤꯟꯁꯇꯣꯟ ꯏꯟꯇꯔꯅꯦꯁꯅꯦꯜ ꯁ꯭ꯀꯨꯜ ꯃꯌꯥꯏꯗ ꯏꯔꯤꯜ ꯇꯨꯔꯦꯜꯒꯤ ꯇꯣꯔꯕꯥꯜ ꯀꯥꯏꯕꯗꯒꯤ ꯑꯀꯟꯕ ꯏꯁꯤꯡꯒꯤ ꯏꯔꯩꯅ ꯆꯦꯟꯊꯈ꯭ꯔꯕ ꯈꯦꯇ꯭ꯔꯤ ꯑꯋꯥꯡ ꯂꯩꯀꯥꯏꯗꯒꯤ MD Nazir ꯑꯂꯤ, ꯆꯍꯤ 70, ꯍꯧꯖꯤꯛꯁꯨ ꯊꯤꯕ ꯈꯪꯗ꯭ꯔꯤ꯫ ꯉꯁꯤ ꯅꯣꯡ ꯆꯨꯕꯒꯤ ꯆꯥꯡ ꯈꯔ ꯍꯟꯊꯔꯕꯁꯨ ꯏꯝꯐꯥꯜ ꯏꯁ, ꯊꯧꯕꯥꯜ ꯑꯃꯁꯨꯡ ꯃꯌꯥꯡ ꯏꯝꯐꯥꯜꯒꯤ ꯃꯐꯝ ꯀꯌꯥꯗ ꯏꯆꯥꯎꯒꯤ ꯈꯨꯗꯣꯡꯊꯤꯅꯤꯡꯉꯥꯏ ꯑꯣꯏꯔꯤ꯫ ꯏꯆꯥꯎ ꯑꯁꯤꯅ ꯃꯔꯝ ꯑꯣꯏꯔꯒ Directorate of University and Higher Education ꯌꯥꯎꯅ ꯁ꯭ꯀꯨꯜ ꯑꯦꯖꯨꯀꯦꯁꯟꯒꯤ ꯃꯥꯏꯀꯩꯗꯒꯤꯗꯤ ꯇꯣꯉꯥꯟ ꯇꯣꯉꯥꯟꯕ ꯅꯣꯇꯤꯐꯤꯀꯦꯁꯟꯁꯤꯡ ꯊꯣꯛꯇꯨꯅ ꯉꯁꯤ ꯚꯦꯂꯤ ꯗꯤꯁꯇ꯭ꯔꯤꯛꯇ ꯂꯩꯔꯤꯕ ꯁ꯭ꯀꯨꯜꯁꯤꯡ ꯑꯁꯤ ꯂꯣꯏꯅ ꯁꯨꯇꯤ ꯊꯥꯗꯣꯛꯈ꯭ꯔꯕꯅꯤ꯫ ꯅꯣꯡ ꯇꯥꯕꯒꯤ ꯆꯥꯡ ꯉꯁꯤ ꯈꯔ ꯄꯥꯊꯔꯕꯁꯨ ꯇꯨꯔꯦꯜ ꯑꯌꯥꯝꯕ ꯏꯃꯥꯏ ꯂꯦꯞꯇꯅ ꯋꯥꯡꯈꯠꯂꯛꯂꯤ꯫ ꯊꯧꯕꯥꯜ ꯗꯤꯁꯇ꯭ꯔꯤꯛ ꯐꯥꯎꯔꯒ ꯆꯦꯜꯂꯤꯕ ꯊꯧꯕꯥꯜ ꯑꯃꯁꯨꯡ ꯅꯣꯡꯗꯝꯕꯤ ꯇꯨꯔꯦꯜꯒꯤ ꯏꯃꯥꯏ ꯍꯧꯈꯥ, ꯂꯩꯁꯥꯡꯊꯦꯝ, ꯈꯦꯛꯃꯟ, ꯀꯩꯕꯨꯡ ꯑꯃꯁꯨꯡ ꯀꯥꯏꯔꯦꯝꯕꯤꯈꯨꯛꯀꯤ ꯃꯐꯝ ꯀꯌꯥꯗ ꯄꯥꯊꯣꯛꯇꯨꯅ ꯌꯨꯝ ꯑꯃꯁꯨꯡ ꯂꯧꯐꯝ ꯀꯌꯥ ꯏꯁꯤꯡꯅ ꯊꯨꯝꯖꯤꯟꯈ꯭ꯔꯦ꯫ ꯏꯝꯐꯥꯜ ꯏꯁꯀꯤ ꯁꯥꯟꯇꯤ ꯈꯣꯡꯕꯥꯜ, ꯁꯩꯖꯥꯡ, ꯁꯥꯕꯨꯡꯈꯣꯛ, ꯈꯨꯅꯧ, ꯅꯣꯡꯒꯥꯗ, ꯇꯦꯜꯂꯧ, ꯆꯅꯥ, ꯌꯧꯔꯕꯨꯡ ꯑꯣꯏꯅꯁꯨ ꯌꯨꯝ ꯑꯃꯁꯨꯡ ꯂꯧꯐꯝꯁꯤꯡ ꯏꯁꯤꯡꯅ ꯊꯨꯝꯖꯤꯟꯈꯤꯕꯗꯒꯤ ꯍꯧꯖꯤꯛ ꯇꯣꯉꯥꯟ ꯇꯣꯉꯥꯟꯕ ꯔꯤꯂꯤꯐ ꯀꯦꯝꯞ ꯀꯌꯥꯗ ꯂꯩꯅꯔꯤ꯫ ꯁꯦꯅꯥꯄꯇꯤ ꯑꯃꯁꯨꯡ ꯈꯣꯡꯂꯥꯡ ꯑꯅꯤꯒꯤ ꯃꯔꯛꯇ ꯂꯦꯟꯁ꯭ꯂꯥꯏꯗ ꯊꯣꯛꯄꯗꯒꯤ ꯂꯝꯕꯤ ꯐꯥꯎꯅꯗ꯭ꯔꯦ꯫ ꯑꯃꯔꯣꯝꯗ ꯋꯥꯡꯈꯦꯝ ꯀꯦꯟꯗ꯭ꯔꯒꯤ MLA K Meghachandra ꯃꯍꯥꯛꯀꯤ ꯀꯦꯟꯗ꯭ꯔꯗ ꯏꯆꯥꯎ ꯃꯥꯌꯣꯛꯅꯔꯤꯕ ꯃꯐꯝꯁꯤꯡ ꯐ꯭ꯂꯗ ꯐꯥꯏꯇꯤꯡ ꯃꯤꯖꯔꯁꯤꯡ ꯂꯧꯈꯠꯄ ꯍꯧꯈ꯭ꯔꯦ꯫ MLA ꯃꯁꯥꯃꯛꯅ ꯊꯧꯕꯥꯜ ꯇꯨꯔꯦꯜꯒꯤ ꯇꯣꯔꯕꯥꯜ ꯌꯥꯎꯅ ꯏꯆꯥꯎꯅ ꯈꯨꯗꯣꯡꯊꯤꯕ ꯅꯪꯂꯕ ꯃꯐꯝꯁꯤꯡꯒꯤ ꯌꯦꯡꯁꯤꯟꯕꯒ ꯂꯣꯏꯅꯅ ꯏꯆꯥꯎꯅ ꯑꯋꯥꯕ ꯅꯪꯂꯕ ꯃꯤꯌꯥꯝꯒ ꯍꯛꯊꯦꯡꯅꯅ ꯎꯅꯗꯨꯅ ꯋꯥꯔꯤ ꯁꯥꯟꯅꯈ꯭ꯔꯦ꯫ ꯂꯣꯀꯦꯜ ꯚꯣꯂꯨꯟꯇꯤꯌꯔꯁꯤꯡ ꯃꯣꯕꯤꯂꯥꯏꯖ ꯇꯧꯗꯨꯅ ꯈꯨꯗꯣꯡꯊꯤꯅꯤꯡꯉꯥꯏ ꯑꯣꯏꯕ ꯇꯣꯔꯕꯥꯟꯁꯤꯡ ꯌꯦꯡꯁꯤꯟꯕ ꯌꯥꯎꯅ ꯂꯣꯀꯦꯜ ꯔꯤꯂꯤꯐ ꯇꯤꯝꯒꯁꯨ ꯀꯣꯑꯣꯔꯗꯤꯅꯦꯁꯟ ꯂꯩꯅ ꯑꯋꯥꯕ ꯇꯥꯔꯕꯁꯤꯡꯅ ꯆꯥꯅ ꯊꯛꯅꯕ ꯄꯣꯠꯂꯝꯁꯤꯡ ꯌꯦꯟꯊꯣꯛꯅꯕ ꯊꯧꯔꯥꯡ ꯄꯥꯏꯈꯠꯄ ꯍꯧꯈ꯭ꯔꯦ ꯍꯥꯏꯔꯤ꯫ ꯑꯃꯔꯣꯝꯗ ꯉꯔꯥꯡ ꯅꯨꯃꯤꯗꯥꯡ ꯑꯊꯦꯡꯕꯗ ꯃꯌꯥꯡ ꯏꯝꯐꯥꯜ ꯃꯥꯏꯕꯝ ꯀꯣꯟꯖꯤꯟ ꯃꯌꯥꯏ ꯂꯩꯀꯥꯏꯗ ꯆꯥꯎꯔꯥꯛꯅ ꯐꯨꯠ 100ꯒꯤ ꯃꯊꯛꯇ ꯏꯐꯨꯠ ꯐꯥꯎꯔꯛꯄꯗꯒꯤ ꯃꯌꯥꯡ ꯏꯝꯐꯥꯜ ꯇꯨꯔꯦꯜ ꯃꯥꯏꯕꯝ ꯑꯅꯤ ꯇꯥꯏꯅꯕ ꯂꯤꯇꯥꯟ ꯊꯣꯡ ꯌꯧꯔꯝꯗꯥꯏꯒꯤ ꯊꯤꯡꯉꯦꯜ ꯀꯥꯏꯈ꯭ꯔꯦ꯫ ꯊꯧꯗꯣꯛ ꯑꯗꯨ ꯌꯨꯝ ꯑꯃꯁꯨꯡ ꯐꯥꯔꯝ ꯀꯌꯥ ꯏꯁꯤꯡ ꯊꯨꯝꯖꯤꯟꯈ꯭ꯔꯦ꯫ ꯍꯤꯌꯥꯡꯂꯝ ꯀꯦꯟꯗ꯭ꯔꯒꯤ MLA ꯎꯁꯝ ꯗꯦꯕꯦꯟꯅ ꯏꯆꯥꯎ ꯃꯥꯌꯣꯛꯅꯔꯤꯕ ꯃꯐꯝꯁꯤꯡꯗ ꯀꯣꯏꯅ ꯆꯠꯇꯨꯅ ꯑꯋꯥꯕ ꯇꯥꯔꯕ ꯃꯤꯌꯥꯝꯒ ꯍꯛꯊꯦꯡꯅꯅ ꯋꯥꯔꯤ ꯁꯥꯟꯅꯈ꯭ꯔꯦ꯫ ꯈꯣꯡꯆꯠ ꯑꯗꯨꯒ ꯃꯔꯤ ꯂꯩꯅꯅ MLAꯅ ꯐꯣꯡꯗꯣꯛꯈꯤꯕꯗ ꯍꯟꯗꯛꯀꯤ ꯏꯆꯥꯎ ꯑꯁꯤꯅ ꯃꯍꯥꯛꯀꯤ ꯀꯦꯟꯗ꯭ꯔ ꯑꯣꯏꯔꯤꯕ ꯏꯔꯣꯡ, ꯃꯥꯏꯕꯝ ꯀꯣꯟꯖꯤꯟ, ꯎꯆꯨꯋꯥ, ꯎꯆꯤꯌꯥꯅꯥꯁꯇꯥꯎ, ꯈꯦꯂꯥꯈꯣꯡ, ꯏꯔꯣꯡ ꯈꯨꯅꯧꯅꯆꯤꯡꯕ ꯖꯒꯥꯁꯤꯡ ꯆꯥꯎꯅ ꯏꯆꯥꯎ ꯃꯥꯌꯣꯛꯅꯔꯦ꯫ ꯉꯔꯥꯡ ꯐꯥꯎꯕꯗꯤ ꯊꯣꯏꯗꯣꯛꯅ ꯇꯣꯔꯕꯥꯟ ꯀꯥꯏꯕꯒꯤ ꯋꯥꯐꯝ ꯂꯩꯇꯦ, ꯑꯗꯨꯕꯨ ꯏꯈꯪ ꯈꯪꯍꯧꯗꯅ ꯃꯥꯏꯕꯝ ꯀꯣꯟꯖꯤꯟꯒꯤ ꯖꯒꯥꯗ ꯌꯥꯝꯅ ꯆꯥꯎꯅ ꯃꯐꯝ ꯑꯅꯤ ꯀꯥꯏꯔꯛꯄꯗꯒꯤ ꯌꯨꯝ ꯑꯃꯁꯨꯡ ꯂꯧꯐꯝ ꯀꯌꯥ ꯏꯁꯤꯡꯅ ꯊꯨꯝꯖꯤꯟꯈ꯭ꯔꯦ꯫ ꯃꯁꯤꯅ ꯃꯔꯝ ꯑꯣꯏꯔꯒ ꯃꯤꯌꯥꯝ ꯑꯗꯨꯛꯀꯤ ꯃꯇꯤꯛ ꯑꯋꯥꯕ ꯅꯪꯂꯦ ꯍꯥꯏꯈꯤ꯫ ꯃꯅꯤꯄꯨꯔꯒꯤ ꯄꯨꯋꯥꯔꯤ ꯈꯪꯗꯕ ꯑꯃꯁꯨꯡ ꯅꯤꯡꯁꯤꯡꯗꯕꯅ ꯂꯝꯗꯝ ꯑꯁꯤꯗ ꯈꯨꯟꯗꯥꯃꯤꯟꯅꯔꯤꯕ ꯐꯨꯔꯨꯞꯁꯤꯡ ꯂꯥꯞꯊꯣꯛꯅꯍꯜꯂꯤ: ꯕꯤꯔꯦꯟ꯫ ꯂꯝꯗꯝ ꯑꯁꯤꯒꯤ ꯄꯨꯋꯥꯔꯤ ꯈꯪꯗꯕ ꯑꯃꯁꯨꯡ ꯅꯤꯡꯁꯤꯡꯗꯕꯅ ꯂꯝꯗꯝ ꯑꯁꯤꯗ ꯄꯨꯟꯅ ꯈꯨꯟꯗꯥꯃꯤꯟꯅꯔꯤꯕ ꯌꯦꯜꯍꯧ ꯐꯨꯔꯨꯞꯁꯤꯡꯒꯤ ꯃꯔꯛꯇ ꯂꯥꯞꯊꯣꯛꯅꯍꯟꯅꯕꯒꯤ ꯑꯆꯧꯕ ꯃꯔꯝ ꯑꯃ ꯑꯣꯏꯔꯤ꯫ ꯑꯃꯔꯣꯝꯗ ꯂꯩꯕꯥꯛꯀꯤ ꯑꯣꯏꯕ ꯏꯁꯨꯁꯤꯡꯗ ꯄꯨꯟꯅ ꯊꯦꯡꯅꯃꯤꯟꯅꯕ ꯃꯊꯧ ꯇꯥꯏ꯫ ꯃꯗꯨꯇꯅ ꯂꯝꯗꯝ ꯑꯁꯤꯗ ꯁꯥꯟꯇꯤ ꯑꯃꯁꯨꯡ ꯇꯪꯗꯨ ꯂꯩꯇꯥꯕ ꯐꯤꯕꯝ ꯄꯨꯔꯛꯀꯅꯤ ꯍꯥꯏꯅ ꯐꯣꯔꯃꯔ ꯆꯤꯐ ꯃꯤꯅꯤꯁꯇꯔ ꯑꯦꯟ ꯕꯤꯔꯦꯟꯅ ꯉꯁꯤ ꯁꯒꯣꯜꯕꯟ ꯇꯦꯔꯥ ꯀꯩꯊꯦꯜꯗ ꯂꯩꯕ ꯑꯥꯏꯗꯤꯌꯦꯜ ꯀ꯭ꯂꯕꯇ ꯄꯥꯡꯊꯣꯛꯈꯤꯕ ꯂꯤꯌꯥꯡꯃꯩ ꯃꯥꯔꯀꯦꯠ ꯍꯥꯡꯗꯣꯛꯄꯒꯤ ꯊꯧꯔꯝꯗ ꯆꯤꯐ ꯒꯦꯁꯀꯤ ꯋꯥꯔꯣꯜ ꯄꯤꯔꯗꯨꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯏꯝꯐꯥꯜꯗ ꯃꯥꯔꯀꯦꯠ ꯍꯥꯡꯗꯣꯛꯈ꯭ꯔꯕ ꯃꯇꯨꯡ ꯂꯤꯌꯥꯡꯃꯩ ꯐꯨꯔꯨꯞꯀꯤ ꯑꯣꯏꯕ ꯃꯥꯔꯀꯦꯠ ꯑꯃ ꯍꯥꯡꯗꯣꯛꯄ ꯑꯁꯤꯅ ꯆꯤꯡꯇꯝ ꯑꯅꯤꯒꯤ ꯃꯔꯤ ꯐꯒꯠꯍꯟꯕꯇ ꯅꯠꯇꯅ ꯆꯤꯡꯗ ꯐꯪꯕ ꯃꯅꯥ ꯃꯁꯤꯡꯁꯨ ꯃꯔꯥꯡ ꯀꯥꯏꯅ ꯐꯪꯕ ꯉꯝꯂꯦ꯫ ꯈ꯭ꯋꯥꯏꯔꯝꯕꯟ ꯀꯩꯊꯦꯜ ꯑꯁꯤ ꯑꯄꯨꯟꯕ ꯃꯅꯤꯄꯨꯔꯒꯤ ꯁꯛꯇꯝ ꯑꯃ ꯁꯦꯝꯕ ꯑꯃꯁꯨꯡ ꯂꯩꯅꯕꯒꯤ ꯌꯥꯝꯅ ꯃꯔꯨꯑꯣꯏꯕ ꯃꯐꯝ ꯑꯃꯅꯤ꯫ ꯃꯔꯝ ꯑꯗꯨꯅ ꯀꯩꯊꯦꯜ ꯑꯁꯤꯒꯤ ꯄꯣꯠꯐꯝ ꯐꯝꯂꯤꯕꯁꯤꯡꯅ ꯋꯥ ꯉꯥꯡꯕꯗ ꯋꯥꯍꯩ ꯋꯥꯇꯥ ꯌꯥꯝꯅ ꯆꯦꯛꯁꯤꯟꯕꯒꯤ ꯇꯉꯥꯏ ꯐꯗꯕ ꯂꯩ꯫ ꯂꯤꯌꯥꯡꯃꯩ ꯑꯁꯤ ꯂꯝꯗꯝ ꯑꯁꯤꯒꯤ ꯄꯨꯋꯥꯔꯤꯒ ꯁꯥꯒꯣꯟꯅꯔꯛꯄ ꯊꯥꯗꯣꯛꯅꯕ ꯌꯥꯗ꯭ꯔꯕ ꯐꯨꯔꯨꯞ ꯑꯃꯅꯤ꯫ ꯁ꯭ꯇꯦꯠ ꯑꯁꯤꯒꯤ ꯆꯤꯔꯕ ꯇꯥꯟꯖꯥꯗ ꯂꯤꯌꯥꯡꯃꯩꯅ ꯂꯝꯗꯝ ꯑꯁꯤꯒꯤꯗꯃꯛꯇ ꯋꯥ ꯉꯥꯡꯂꯛꯄ ꯑꯁꯤ ꯊꯥꯒꯠꯅꯤꯡꯉꯥꯏꯅꯤ꯫ ꯑꯩꯈꯣꯏ ꯃꯩꯇꯩꯁꯤꯡ ꯑꯁꯤ ꯌꯥꯝꯅ ꯀꯥꯎꯒꯟꯕ ꯐꯨꯔꯨꯞ ꯑꯣꯏꯅ ꯇꯧꯏ꯫ ꯃꯁꯤ ꯇꯧꯒꯨꯝꯁꯤ꯫ ꯆꯤꯔꯕ ꯇꯥꯟꯖꯥꯗ ꯆꯦꯟꯈꯤꯕ ꯀꯥꯡꯕꯨ ꯑꯗꯨ ꯃꯔꯨꯞ ꯅꯠꯇꯦ, ꯏꯆꯤꯜ ꯏꯅꯥꯎ ꯅꯠꯇꯦ, ꯍꯟꯅ ꯌꯦꯡꯕꯗ ꯀꯅꯥ ꯎꯔꯛꯇ꯭ꯔꯕ ꯃꯇꯝꯗ ꯑꯩ ꯂꯩ, ꯑꯩꯈꯣꯏ ꯂꯩ ꯍꯥꯏꯗꯨꯅ ꯆꯣꯡꯊꯣꯛꯂꯤꯕ ꯀꯥꯡꯕꯨ ꯑꯗꯨꯕꯨ ꯑꯁꯦꯡꯕ ꯃꯔꯨꯞ ꯅꯠꯇ꯭ꯔꯒꯅ ꯏꯆꯤꯜ ꯏꯅꯥꯎ ꯀꯧꯒꯅꯤ꯫ ꯃꯥꯔꯀꯦꯠ ꯑꯁꯤꯗ ꯂꯤꯌꯥꯡꯃꯩꯁꯤꯡꯅ ꯇꯥꯕ ꯃꯐꯝꯁꯤꯡꯗꯒꯤ ꯄꯨꯊꯣꯛꯄ ꯑꯦꯟꯁꯥꯡ ꯅꯥꯄꯤ, ꯍꯩꯔꯥꯅꯆꯤꯡꯕ ꯄꯣꯠꯂꯝꯁꯤꯡ ꯏꯝꯐꯥꯜꯗ ꯐꯪꯕ ꯉꯝꯂꯒꯅꯤ ꯍꯥꯏꯔꯤ꯫ ꯂꯝꯗꯝ ꯑꯁꯤꯗ ꯍꯧꯖꯤꯛ ꯊꯣꯛꯂꯤꯕ ꯏꯔꯥꯡ ꯑꯁꯤꯒ ꯃꯔꯤ ꯂꯩꯅꯅ ꯍꯥꯏꯈꯤꯕꯗ, ꯉꯜꯂꯤꯉꯩ ꯃꯇꯝꯗꯒꯤ ꯑꯩꯈꯣꯏ ꯃꯅꯤꯄꯨꯔꯒꯤ ꯍꯥꯏꯅ ꯂꯥꯎꯔꯛꯈꯤꯕ ꯑꯁꯤ ꯑꯩꯈꯣꯏ ꯃꯩꯇꯩ ꯈꯛꯇꯅꯤ꯫ ꯀꯨꯀꯤ ꯑꯃꯁꯨꯡ ꯅꯥꯒꯥ ꯑꯅꯤꯃꯛꯅ ꯑꯩꯈꯣꯏ ꯃꯅꯤꯄꯨꯔꯤ ꯍꯥꯏꯗꯦ꯫ ꯑꯗꯨꯃꯛ ꯍꯟꯗꯛ ꯑꯩꯈꯣꯏ ꯃꯩꯇꯩ ꯍꯥꯏꯕ ꯋꯥꯍꯩ ꯑꯃ ꯊꯣꯔꯛꯂꯤꯕ ꯑꯁꯤ ꯌꯥꯝꯅ ꯊꯃꯣꯏ ꯁꯣꯛꯅꯤꯡꯉꯥꯏꯅꯤ꯫ ꯃꯩꯇꯩꯗꯤ ꯂꯝꯗꯝ ꯑꯁꯤꯒꯤ ꯒꯥꯔꯖꯤꯌꯟ ꯑꯃ ꯑꯣꯏꯅ ꯂꯥꯛꯄꯅ ꯈꯨꯗꯣꯡꯊꯤꯕ ꯀꯌꯥ ꯑꯃ ꯊꯦꯡꯅꯕ ꯇꯥꯕꯅꯤ꯫ ꯊꯦꯡꯅꯗꯨꯅꯁꯨ ꯂꯥꯛꯂꯤ꯫ ꯑꯩꯈꯣꯏꯒꯤ ꯍꯧꯔꯛꯐꯝ ꯊꯤꯁꯤ꯫ ꯂꯝꯗꯝ ꯑꯁꯤꯗ ꯂꯩꯃꯤꯟꯅꯔꯤꯕ ꯐꯨꯔꯨꯞꯁꯤꯡ ꯃꯁꯛ ꯈꯪꯁꯤ꯫ ꯀꯧꯕ꯭ꯔꯨ ꯆꯤꯡꯗꯣꯜꯗ ꯏꯕꯨꯙꯧ ꯃꯥꯔꯖꯤꯡꯅ ꯁꯒꯣꯜ ꯁꯥꯟꯅꯔꯝꯕꯒꯤ ꯊꯦꯜ ꯑꯗꯨ ꯌꯧꯅ ꯂꯝꯕꯤ PMGSYꯒꯤ ꯃꯈꯥꯗ ꯁꯦꯝꯅꯕ ꯄ꯭ꯂꯥꯟ ꯌꯥꯎꯔꯦ꯫ ꯂꯝꯕꯤ ꯑꯁꯤ ꯍꯣꯁꯇꯥꯏꯜ ꯑꯣꯏꯕ ꯖꯒꯥꯁꯤꯡ ꯀꯣꯏꯊꯣꯛꯂꯒ ꯆꯠꯀꯗꯕꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯈꯣꯡꯆꯠꯀꯤ ꯃꯇꯥꯡꯗ ꯍꯥꯏꯈꯤꯕꯗ ꯀꯨꯀꯤ ꯅꯥꯒꯥ, ꯀꯨꯀꯤ ꯄꯥꯏꯇꯦ ꯍꯥꯠꯅꯈꯤꯕ ꯃꯇꯝꯗꯨꯗ ꯂꯩꯕꯥꯛ ꯑꯁꯤ ꯀꯔꯝꯕ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔ ꯂꯥꯛꯈꯤꯕꯒꯦ ꯍꯥꯏꯅꯁꯨ ꯍꯪꯅꯈꯤ꯫ ꯅꯥꯔꯀꯣꯇꯤꯛ ꯇ꯭ꯔꯥꯐꯤꯀꯤꯡꯗ ꯆꯦꯟꯅꯕ ꯐꯣꯔꯦꯅꯔ 16,000 ꯃꯔꯩꯕꯥꯛꯇ ꯍꯜꯍꯟꯈꯤꯒꯗꯧꯔꯤ꯫ ꯅꯧꯅ ꯆꯠꯅꯍꯟꯈꯤꯕ ꯏꯃꯤꯒ꯭ꯔꯦꯁꯟ ꯂꯣꯒꯤ ꯃꯈꯥꯗ ꯏꯟꯗꯤꯌꯥ ꯒꯚꯔꯟꯃꯦꯟꯠꯅ ꯃꯌꯥꯏ ꯀꯥꯕ ꯗ꯭ꯔꯒ ꯂꯂꯣꯟꯕꯗ ꯆꯦꯟꯅꯕ ꯃꯄꯥꯟ ꯂꯩꯕꯥꯛꯀꯤ ꯃꯤꯑꯣꯏ 16,000 ꯃꯁꯥ ꯃꯁꯥꯒꯤ ꯃꯔꯝꯗꯝꯗ ꯍꯜꯍꯟꯈꯤꯅꯕ ꯊꯧꯔꯥꯡ ꯂꯧꯈꯠꯂꯒꯅꯤ ꯍꯥꯏꯅ ꯏꯟꯗꯤꯌꯥ ꯇꯨꯗꯦꯒꯤ ꯔꯤꯄꯣꯔꯠ ꯑꯃꯅ ꯐꯣꯡꯗꯣꯛꯂꯤ꯫ ꯅꯥꯔꯀꯣꯇꯤꯛꯁ ꯀꯟꯇ꯭ꯔꯣꯜ ꯕ꯭ꯌꯨꯔꯣ, NCBꯅ ꯄꯤꯈꯠꯂꯛꯄ ꯔꯤꯄꯣꯔꯠ ꯑꯃꯗ ꯌꯨꯝꯐꯝ ꯑꯣꯏꯔꯒ ꯃꯤꯅꯤꯁꯇ꯭ꯔꯤ ꯑꯣꯐ ꯍꯣꯝ ꯑꯦꯐꯤꯌꯔꯁꯅ ꯄꯤꯈꯤꯕ ꯌꯥꯊꯪ ꯑꯃꯒꯤ ꯃꯇꯨꯡ ꯏꯟꯅ ꯑꯈꯟꯅꯕ ꯊꯧꯔꯥꯡ ꯑꯁꯤ ꯂꯧꯈꯠꯂꯛꯄꯅꯤ꯫ ꯅꯧꯅ ꯆꯠꯅꯍꯟꯈꯤꯕ ꯂꯣ ꯑꯗꯨꯒꯤ ꯃꯇꯨꯡ ꯏꯟꯅ ꯃꯌꯥꯏ ꯀꯥꯕ ꯗ꯭ꯔꯒ ꯂꯂꯣꯟꯕꯒꯤ ꯀꯦꯁꯇ ꯆꯦꯟꯅꯕ ꯃꯄꯥꯟ ꯂꯩꯕꯥꯛꯀꯤ ꯃꯤꯑꯣꯏ ꯑꯃꯠꯇ ꯏꯟꯗꯤꯌꯥꯗ ꯃꯈꯥ ꯇꯥꯅ ꯂꯩꯍꯟꯕꯒꯤ ꯈꯨꯗꯣꯡꯆꯥꯕ ꯄꯤꯔꯔꯣꯏ꯫ ꯍꯥꯏꯔꯤꯕ ꯃꯤꯑꯣꯏꯁꯤꯡ ꯑꯗꯨ ꯍꯦꯛ ꯐꯥꯕꯒ ꯈꯨꯗꯛꯇ ꯃꯁꯥ ꯃꯁꯥꯒꯤ ꯃꯔꯝꯗ ꯍꯜꯍꯟꯈꯤꯅꯕ ꯊꯧꯔꯥꯡ ꯂꯧꯈꯠꯂꯒꯅꯤ ꯍꯥꯏꯔꯤ꯫ ꯃꯄꯥꯟ ꯂꯩꯕꯥꯛꯀꯤ ꯃꯤꯑꯣꯏ ꯑꯃ ꯗ꯭ꯔꯒ ꯂꯂꯣꯟꯕꯒꯤ ꯀꯦꯁꯇ ꯐꯥꯕ ꯇꯥꯔꯕꯗꯤ ꯈꯨꯗꯛꯇ ꯋꯥꯌꯦꯜ ꯆꯠꯊꯕꯒ ꯂꯣꯏꯅꯅ ꯀꯔꯤꯒꯨꯝꯕ ꯃꯔꯥꯜ ꯂꯩꯔꯝꯕ ꯊꯦꯡꯅꯔꯕꯗꯤ ꯃꯤꯀꯨꯞ ꯑꯃ ꯐꯥꯎꯕ ꯄꯟꯊꯕ ꯇꯧꯗꯅ ꯃꯁꯥ ꯃꯁꯥꯒꯤ ꯃꯔꯝꯗꯝꯗ ꯍꯜꯍꯟꯈ꯭ꯔꯒꯅꯤ ꯍꯥꯏꯅ ꯑꯣꯐꯤꯁꯤꯌꯦꯜ ꯔꯤꯄꯣꯔꯠ ꯑꯃꯅ ꯐꯣꯡꯗꯣꯛꯂꯤ꯫ ꯑꯗꯨꯝ ꯑꯣꯏꯅꯃꯛ, ꯑꯈꯟꯅꯕ ꯊꯧꯔꯥꯡ ꯑꯁꯤ ꯀꯔꯝꯕ ꯃꯇꯝꯗꯒꯤ ꯂꯧꯈꯠꯄ ꯍꯧꯒꯗꯒꯦ ꯍꯥꯏꯕꯒꯤ ꯃꯇꯥꯡꯗ ꯆꯞ ꯆꯥꯕ ꯋꯥꯐꯝ ꯑꯃꯠꯇ ꯐꯣꯡꯗꯣꯔꯛꯄ ꯂꯩꯇ꯭ꯔꯤ꯫ ꯁꯣꯆꯤ ꯐꯥꯏꯠ ꯅꯥꯏꯠ ꯏꯚꯦꯟꯠꯇ ꯃꯅꯤꯄꯨꯔꯒꯤ ꯁꯥꯟꯅꯔꯣꯏꯁꯤꯡꯅ ꯃꯦꯗꯜ ꯃꯉꯥ ꯂꯧꯔꯛꯈ꯭ꯔꯦ꯫ ꯍꯧꯈꯤꯕ ꯁꯦꯞꯇꯦꯝꯕꯔ 14ꯗ ꯁꯤꯌꯣꯟ ꯑꯣꯗꯤꯇꯣꯔꯤꯌꯝ, ꯀꯣꯆꯤ, ꯀꯦꯔꯂꯥꯗ ꯄꯥꯡꯊꯣꯛꯈꯤꯕ ꯀꯣꯆꯤ ꯐꯥꯏꯠ ꯅꯥꯏꯠ ꯏꯚꯦꯟꯠꯇ ꯀꯤꯛ ꯕꯣꯛꯁꯤꯡ ꯑꯃꯦꯆꯔꯗ ꯁꯔꯨꯛ ꯌꯥꯈꯤꯕ ꯃꯅꯤꯄꯨꯔꯒꯤ ꯁꯥꯟꯅꯔꯣꯏꯁꯤꯡꯅ ꯒꯣꯜꯗ ꯃꯔꯤ, ꯁꯤꯜꯚꯔ ꯑꯃ, ꯄꯨꯟꯅ ꯃꯦꯗꯜ ꯃꯉꯥ ꯂꯧꯕ ꯉꯝꯈ꯭ꯔꯦ꯫ ꯃꯈꯣꯏꯁꯤꯡ ꯑꯁꯤ ꯅꯣꯡꯁꯥꯃꯩ MMA ꯑꯃꯗꯤ ꯐꯤꯠꯅꯦꯁ ꯁꯦꯟꯇꯔꯒꯤ ꯃꯍꯨꯠ ꯁꯤꯟꯗꯨꯅ ꯃꯅꯤꯄꯨꯔ ꯇꯤꯝ ꯑꯣꯏꯅ ꯁꯔꯨꯛ ꯌꯥꯈꯤꯕꯅꯤ꯫ ꯃꯦꯗꯜ ꯂꯧꯔꯛꯈ꯭ꯔꯕ ꯁꯥꯟꯅꯔꯣꯏꯁꯤꯡ ꯑꯗꯨꯗꯤ ꯅꯤꯡꯊꯧꯖꯝ ꯁ꯭ꯔꯤꯅꯤꯕꯥꯁ ꯁꯤꯡ, ꯑꯟꯗꯔ 45, Junior Boys Gold Medal ꯍꯩꯁꯅꯥꯝ ꯅꯦꯂꯤꯟ ꯁꯤꯡ, Under 50 kg Junior Boys Gold Medal ꯂꯣꯀꯤꯛ ꯊꯥꯡꯖꯝ, ꯂꯟꯆꯦꯟꯕꯁꯤꯡ, Under 55 kg Junior Boys Gold Medal ꯅꯤꯉꯣꯝꯕꯝ Martina Devi, kg 65 ꯃꯊꯛꯀꯤ ꯖꯨꯅꯤꯌꯔ ꯒꯔꯜꯁꯇ ꯒꯣꯜ ꯃꯦꯗꯜ ꯆꯣꯡꯊꯥꯝ ꯑꯁ꯭ꯋꯤꯅꯤ ꯀꯨꯃꯥꯔ ꯁꯤꯡ, ꯑꯟꯗꯔ 75 kg ꯆꯍꯤ 18 ꯃꯊꯛ ꯁꯤꯜꯚꯔ ꯃꯦꯗꯜ ꯑꯃꯁꯨꯡ ꯃꯥꯁꯇꯔ CH Premchandra ꯁꯤꯡ ꯇꯤꯝ ꯀꯣꯆ ꯑꯃꯅ ꯃꯦꯅꯦꯖꯔ ꯑꯣꯏꯈꯤ꯫ ꯅꯣꯡꯁꯥꯡꯃꯩ MMAN fitness ꯁꯦꯟꯇꯔꯒꯤ ꯃꯍꯨꯠ ꯁꯤꯟꯗꯨꯅ ꯃꯅꯤꯄꯨꯔ ꯇꯤꯝꯗ ꯁꯔꯨꯛ ꯌꯥꯗꯨꯅ ꯏꯔꯝꯗꯝ ꯃꯅꯤꯄꯨꯔꯒꯤ ꯃꯤꯡꯆꯠ ꯄꯨꯔꯛꯈꯤꯕ ꯁꯥꯟꯅꯔꯣꯏꯁꯤꯡꯒꯤ ꯇꯨꯡꯒꯤ ꯄꯨꯟꯁꯤꯗ ꯍꯦꯟꯅ ꯑꯐꯕ ꯃꯇꯤꯛ ꯆꯥꯕ ꯃꯤꯊꯣꯏ ꯃꯤꯍꯦꯟꯕ ꯑꯣꯏꯔꯛꯇꯨꯅ ꯏꯔꯝꯗꯝ ꯃꯅꯤꯄꯨꯔꯕꯨ ꯃꯥꯂꯦꯝꯗ ꯁꯛ ꯇꯥꯛꯇꯨꯅ ꯃꯥꯡꯖꯤꯜ ꯊꯥꯕ ꯉꯝꯕ ꯑꯣꯏꯔꯁꯅꯨ ꯍꯥꯏꯅ ꯐꯣꯡꯗꯣꯛꯈꯤ꯫ ꯑꯔꯣꯏꯕꯗ ꯔꯥꯖ꯭ꯌ ꯁꯚꯥꯒꯤ ꯃꯦꯝꯕꯔ ꯅꯤꯡꯊꯧ ꯁꯅꯥꯖꯥꯎꯕ ꯂꯩꯁꯦꯝꯕꯅ ꯍꯣꯠꯅꯕꯤꯗꯨꯅ ꯔꯦꯜꯋꯦꯒꯤ ꯌꯨꯅꯤꯌꯟ ꯃꯤꯅꯤꯁꯇꯔ ꯑꯁ꯭ꯋꯤꯅꯤ ꯕꯥꯏꯁꯋꯥꯗ ꯁꯥꯟꯅꯔꯣꯏꯁꯤꯡꯒꯤꯗꯃꯛ ꯈꯟꯕꯤꯗꯨꯅ ꯔꯤꯖꯔꯚꯦꯁꯟ ꯐꯪꯍꯟꯕꯒꯤꯗꯃꯛꯇ ꯊꯥꯒꯠꯄ ꯐꯣꯡꯗꯣꯔꯛꯂꯤ꯫ ꯆꯥꯕ ꯇꯣꯛꯂꯒ ꯐꯝꯖꯤꯟꯗꯨꯅ ꯂꯩꯕꯅ ꯍꯥꯔꯠꯀꯤ ꯂꯥꯏꯅꯥ ꯑꯣꯏꯍꯜꯂꯛꯏ, ꯁ꯭ꯇꯗꯤ꯫ ꯆꯥꯛ ꯆꯥꯕ ꯍꯦꯛ ꯇꯣꯛꯄꯒ ꯐꯝꯖꯤꯟꯗꯨꯅ ꯂꯩꯔꯕꯗꯤ ꯇꯣꯉꯥꯟ ꯇꯣꯉꯥꯟꯕ ꯍꯥꯔꯠꯀꯤ ꯂꯥꯏꯅꯥ ꯑꯣꯏꯍꯜꯂꯛꯄꯒ ꯂꯣꯏꯅꯅ ꯍꯥꯔꯠ ꯑꯦꯇꯦꯛꯀꯤ ꯔꯤꯁꯛ ꯋꯥꯡꯈꯠꯂꯛꯏ ꯍꯥꯏꯕ ꯃꯦꯗꯤꯀꯦꯜ ꯔꯤꯁꯔꯆ ꯑꯃꯗꯒꯤ ꯈꯪꯕ ꯉꯝꯂꯦ꯫ ꯑꯌꯥꯝꯕ ꯃꯇꯝꯗ ꯐꯝꯖꯤꯟꯗꯨꯅ ꯂꯩꯕ ꯍꯥꯏꯕꯁꯤꯅ ꯍꯛꯁꯦꯜꯗ ꯑꯀꯥꯏꯕ ꯊꯣꯛꯍꯜꯂꯤ ꯍꯥꯏꯕ ꯄꯨꯝꯅꯃꯛꯅ ꯈꯪꯅꯔꯕ ꯋꯥꯐꯝꯅꯤ꯫ ꯑꯗꯨꯕꯨ ꯆꯥꯛ ꯆꯥꯕ ꯍꯦꯛ ꯇꯣꯛꯂꯒ ꯀꯔꯤꯒꯨꯝꯕ ꯃꯈꯜꯒꯤ ꯊꯕꯛ ꯑꯃꯠꯇ ꯇꯧꯗꯅ ꯐꯝꯖꯤꯟꯗꯨꯅ ꯂꯩꯔꯕꯗꯤ ꯆꯥꯕ ꯇꯨꯝꯕꯒꯤ ꯆꯥꯡ ꯍꯟꯊꯍꯜꯂꯤ, ꯕ꯭ꯂꯗ ꯁꯨꯒꯔꯒꯤ ꯆꯥꯡ ꯋꯥꯡꯈꯠꯍꯜꯂꯤ ꯑꯃꯁꯨꯡ ꯀꯥꯔꯗꯤꯑꯣꯚꯥꯁꯀꯨꯂꯔ ꯁꯤꯁꯇꯦꯝꯗ ꯑꯀꯥꯏꯕ ꯊꯣꯛꯍꯟꯗꯨꯅ ꯍꯥꯔꯠꯀꯤ ꯂꯥꯏꯅꯥ ꯑꯣꯏꯍꯜꯂꯛꯄ ꯌꯥꯏ ꯍꯥꯏꯔꯤ꯫ ꯖꯔꯅꯦꯜ ꯑꯣꯐ ꯀ꯭ꯂꯤꯅꯤꯀꯦꯜ ꯂꯤꯄꯤꯗꯣꯂꯣꯖꯤꯗ ꯐꯣꯡꯂꯛꯄ ꯁ꯭ꯇꯗꯤꯒꯤ ꯔꯤꯄꯣꯔꯠ ꯑꯃꯅ ꯍꯥꯏ, ꯆꯥꯛ ꯆꯥꯕ ꯇꯣꯛꯂꯒ ꯐꯝꯖꯤꯟꯗꯨꯅ ꯂꯩꯔꯕꯗꯤ ꯆꯥꯕ ꯇꯨꯝꯍꯟꯗꯦ, ꯏꯒꯤ ꯏꯆꯦꯜꯗ ꯑꯀꯥꯏꯕ ꯊꯣꯛꯍꯟꯗꯨꯅ ꯒ꯭ꯂꯨꯀꯣꯖ ꯑꯃꯗꯤ ꯐꯦꯠꯀꯤ ꯂꯦꯚꯦꯜ ꯋꯥꯡꯍꯜꯂꯤ꯫ ꯃꯁꯤꯅ ꯃꯔꯝ ꯑꯣꯏꯔꯒ ꯍꯥꯔꯠ ꯑꯃꯁꯨꯡ ꯏ ꯎꯇꯣꯡꯁꯤꯡꯗ ꯑꯀꯥꯏꯕ ꯊꯣꯛꯍꯜꯂꯛꯏ꯫ ꯆꯥꯕ ꯊꯛꯄ ꯂꯣꯏꯔꯒ ꯐꯝꯖꯤꯟꯗꯨꯅ ꯂꯩꯕꯒꯤ ꯃꯍꯨꯠꯇ ꯈꯣꯡꯀꯥꯞ ꯈꯔ ꯍꯟꯒꯠ ꯍꯟꯗ ꯆꯠꯄ ꯅꯠꯇ꯭ꯔꯒꯅ ꯏꯃꯨꯡꯒꯤ ꯊꯕꯛ ꯏꯪꯈꯥꯡ ꯈꯔ ꯁꯨꯔꯕꯗꯤ ꯃꯦꯇꯥꯕꯣꯂꯤꯖꯝ ꯐꯒꯠꯍꯟꯗꯨꯅ ꯍꯥꯔꯠꯀꯤ ꯃꯄꯥꯡꯒꯜ ꯀꯟꯈꯠꯍꯜꯂꯤ꯫ ꯈꯣꯡꯀꯥꯞ ꯈꯔ ꯆꯠꯄ ꯅꯠꯇ꯭ꯔꯒꯅ ꯂꯦꯞꯇꯨꯅ ꯂꯩꯕꯒꯤ ꯃꯍꯨꯠꯇ ꯐꯝꯖꯤꯟꯗꯨꯅ ꯂꯩꯔꯕꯗꯤ ꯆꯥꯗ 30ꯒꯤ ꯆꯥꯡꯗ ꯃꯦꯇꯥꯕꯣꯂꯤꯖꯝ ꯇꯞꯊꯍꯜꯂꯤ꯫ ꯃꯁꯤꯅ ꯃꯔꯝ ꯑꯣꯏꯔꯒ ꯍꯛꯆꯥꯡꯒꯤ ꯑꯔꯨꯝꯕ ꯍꯦꯟꯒꯠꯍꯜꯂꯤ ꯑꯃꯁꯨꯡ ꯏ ꯎꯇꯣꯡꯁꯤꯡꯗ ꯐꯦꯠꯀꯤ ꯁꯔꯨꯛ ꯗꯤꯄꯣꯖꯤꯠ ꯇꯧꯔꯛꯇꯨꯅ ꯑꯦꯊ꯭ꯔꯣꯁꯀ꯭ꯂꯦꯔꯣꯁꯤꯁ ꯍꯥꯏꯅ ꯈꯪꯅꯕ ꯏ ꯎꯇꯣꯡ ꯀꯟꯁꯤꯜꯂꯛꯄ ꯑꯃꯁꯨꯡ ꯈꯨꯖꯤꯜꯂꯛꯄꯒꯤ ꯊꯧꯑꯣꯡ ꯑꯣꯏꯍꯜꯂꯛꯄ ꯌꯥꯏ꯫ Journal of American College of Cardiologyꯗ ꯐꯣꯡꯂꯛꯈꯤꯕ ꯑꯇꯣꯞꯄ ꯁ꯭ꯇꯗꯤ ꯑꯃꯒꯤ ꯔꯤꯄꯣꯔꯠꯅ ꯍꯥꯏ, ꯀꯅꯥꯒꯨꯝꯕ ꯃꯤꯑꯣꯏ ꯑꯃꯅ ꯅꯣꯡꯃꯒꯤ ꯆꯥꯡꯗ ꯃꯅꯨꯡꯗ ꯄꯨꯡ 10 ꯍꯦꯟꯅ ꯐꯝꯖꯤꯟꯗꯨꯅ ꯂꯩꯔꯕꯗꯤ ꯍꯥꯔꯠ ꯐꯦꯂꯤꯌꯔ, ꯍꯥꯔꯠ ꯑꯦꯇꯦꯛ ꯑꯃꯁꯨꯡ ꯍꯥꯔꯠꯀꯤ ꯃꯊꯧ ꯆꯥꯡ ꯅꯥꯏꯔꯛꯇꯕꯒꯤ ꯈꯨꯗꯣꯡꯆꯥꯗꯕ ꯃꯥꯌꯣꯛꯅꯔꯛꯄ ꯌꯥꯏ꯫ ꯆꯥꯛ ꯆꯥꯕ ꯇꯣꯛꯂꯕ ꯃꯇꯨꯡꯗ ꯃꯤꯅꯤꯠ 10ꯗꯒꯤꯅ 15 ꯐꯥꯎꯕ ꯍꯪꯒꯠ ꯍꯟꯗꯥ ꯆꯠꯂꯕꯗꯤ ꯏꯗ ꯌꯥꯎꯕ ꯒ꯭ꯂꯨꯀꯣꯖꯀꯤ ꯆꯥꯡ ꯀꯟꯇ꯭ꯔꯣꯜ ꯇꯧꯕꯒ ꯂꯣꯏꯅꯅ ꯍꯥꯔꯠꯇ ꯑꯃꯥꯡ ꯑꯇꯥ ꯊꯣꯛꯍꯟꯗꯕ ꯉꯝꯃꯤ꯫ ꯏꯒꯤ ꯏꯆꯦꯜ ꯐꯒꯠꯍꯟꯕꯒ ꯂꯣꯏꯅꯅ ꯕ꯭ꯂꯗ ꯄ꯭ꯔꯦꯁꯔ ꯋꯥꯡꯂꯛꯄ ꯌꯥꯕꯒꯤ ꯔꯤꯁꯛꯁꯨ ꯍꯟꯊꯍꯜꯂꯤ ꯍꯥꯏꯔꯤ꯫ ꯂꯧꯈꯠꯄ ꯌꯥꯕ ꯆꯦꯛꯁꯤꯟ ꯊꯧꯔꯥꯡꯁꯤꯡꯒꯤ ꯃꯇꯥꯡꯗ ꯔꯤꯄꯣꯔꯠ ꯑꯁꯤꯅ ꯍꯥꯏ, ꯆꯥꯛ ꯆꯥꯕ ꯇꯣꯛꯂꯕ ꯃꯇꯨꯡꯗ ꯃꯤꯅꯤꯠ 10 ꯔꯣꯝ ꯍꯪꯒꯠ ꯍꯟꯗꯥ ꯆꯠꯀꯗꯕꯅꯤ꯫ ꯃꯔꯝ ꯂꯩꯇ꯭ꯔꯕꯁꯨ ꯗꯣꯂꯥꯟꯒꯤ ꯁꯤꯔꯤ ꯊꯥꯛ ꯀꯥꯒꯗꯕꯅꯤ꯫ ꯏꯁꯤꯡ ꯃꯔꯥꯡ ꯀꯥꯏꯅ ꯊꯛꯇꯨꯅ ꯍꯛꯆꯥꯡ ꯃꯅꯨꯡꯗ ꯃꯍꯤꯒꯤ ꯁꯔꯨꯛ ꯋꯥꯠꯍꯟꯗꯅꯕ ꯍꯣꯠꯅꯒꯗꯕꯅꯤ꯫ ꯀꯅꯥꯒꯨꯝꯕ ꯃꯤꯑꯣꯏ ꯑꯃꯅ ꯅꯨꯃꯤꯠ ꯈꯨꯗꯤꯡꯒꯤ ꯆꯥꯡ ꯅꯥꯏꯅ ꯍꯛꯆꯥꯡ ꯁꯥꯖꯦꯜ ꯇꯧꯔꯕꯁꯨ ꯑꯇꯩ ꯑꯇꯣꯞꯄ ꯃꯇꯝꯗ ꯐꯝꯖꯤꯟꯗꯨꯅ ꯂꯩꯔꯕꯗꯤ ꯈꯨꯗꯣꯡ ꯊꯤꯅꯤꯡꯉꯥꯏ ꯑꯣꯏ꯫ ꯅꯣꯡꯃꯗ ꯄꯨꯡ 14ꯗꯒꯤ ꯍꯦꯟꯅ ꯐꯝꯖꯤꯟꯗꯨꯅ ꯂꯩꯕ ꯃꯤꯑꯣꯏꯁꯤꯡ ꯗꯥꯏꯕꯦꯇꯤꯁ ꯑꯃꯁꯨꯡ ꯍꯥꯔꯠ ꯗꯤꯖꯤꯖꯀꯤ ꯔꯤꯁꯛ ꯋꯥꯡꯈꯠꯂꯛꯏ ꯍꯥꯏꯅ ꯔꯤꯄꯣꯔꯠ ꯑꯁꯤꯅ ꯃꯈꯥ ꯇꯥꯅ ꯐꯣꯡꯗꯣꯛꯂꯤ꯫